ꯃꯥꯂꯦꯝꯒꯤ ꯑꯣꯏꯅ ꯈ꯭ꯋꯥꯏꯗꯒꯤ ꯆꯥꯎꯕ ꯀꯣꯚꯤꯗ ꯀꯦꯌꯔ ꯏꯟꯗꯤꯌꯥꯗ ꯍꯥꯡꯗꯣꯛꯈ꯭ꯔꯦ꯫ ꯃꯥꯂꯦꯝꯒꯤ ꯑꯣꯏꯅ ꯈ꯭ꯋꯥꯏꯗꯒꯤ ꯆꯥꯎꯕ ꯐꯃꯨꯡ 10,000 ꯂꯩꯕ ꯍꯣꯁꯄꯤꯇꯥꯜ ꯑꯃ ꯉꯁꯤ ꯗꯦꯜꯂꯤꯒꯤ ꯆꯇꯥꯄꯨꯔꯗ ꯍꯥꯡꯗꯣꯛꯈ꯭ꯔꯦ꯫ Sardar Patel Covid Care Centre and Hospital ꯑꯁꯤ ꯗꯦꯜꯂꯤꯒꯤ ꯂꯦꯐꯇꯤꯅꯦꯟꯠ ꯒꯣꯚꯔꯅꯔ ꯑꯅꯤꯜ ꯕꯥꯏꯖꯥꯜꯅ ꯃꯤꯌꯥꯝꯗ ꯁꯤꯟꯅꯈꯤꯕꯅꯤ꯫ ꯍꯣꯁꯄꯤꯇꯥꯜ ꯑꯁꯤ ꯑꯊꯨꯕꯒꯤ ꯑꯣꯏꯅ ꯗꯦꯜꯂꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯗꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯇꯦꯡꯅ ꯅꯨꯃꯤꯠ 10ꯅꯤꯒꯤ ꯃꯅꯨꯡꯗ ꯁꯥꯕ ꯂꯣꯏꯁꯤꯟꯈꯤꯕꯅꯤ꯫ ꯉꯁꯤ ꯍꯥꯡꯗꯣꯛꯂꯤꯕ ꯆꯇꯥꯄꯨꯔꯒꯤ ꯀꯣꯚꯤꯗ ꯀꯦꯌꯔ ꯁꯦꯟꯇꯔ ꯑꯁꯤꯅ ꯃꯥꯂꯦꯝꯒꯤ ꯑꯣꯏꯅ ꯈ꯭ꯋꯥꯏꯗꯒꯤ ꯆꯥꯎꯕ ꯀꯣꯚꯤꯗ ꯀꯦꯌꯔ ꯁꯦꯟꯇꯔ ꯑꯣꯏꯔꯒꯅꯤ꯫ ꯃꯐꯝ ꯑꯁꯤꯗ ꯗꯦꯜꯂꯤꯒꯤ ꯑꯃꯗꯤ NCRꯒꯤ ꯑꯀꯣꯏꯕꯗ ꯀꯣꯚꯤꯗ-19ꯅ ꯁꯣꯛꯍꯜꯂꯕ ꯃꯤꯑꯣꯏꯁꯤꯡ ꯂꯥꯌꯦꯡꯒꯅꯤ꯫ ꯍꯣꯁꯄꯤꯇꯥꯜ ꯑꯁꯤꯒꯤ ꯐꯃꯨꯡ ꯆꯥꯗ 10ꯗꯤ ꯑꯣꯛꯁꯤꯖꯦꯟꯒꯤ ꯈꯨꯗꯣꯡꯆꯥꯕ ꯌꯥꯎꯔꯤ꯫ ꯃꯁꯤꯗ ꯃꯊꯧ ꯇꯧꯒꯗꯕ ꯗꯣꯛꯇꯔ ꯑꯃꯗꯤ ꯃꯦꯗꯤꯀꯦꯜ ꯁ꯭ꯇꯥꯐꯁꯤꯡ ꯅꯤꯡꯊꯤꯅ ꯂꯩ ꯍꯥꯏꯅ ꯍꯣꯁꯄꯤꯇꯥꯜ ꯍꯥꯡꯗꯣꯛꯄꯒꯤ ꯊꯧꯔꯝ ꯑꯗꯨꯗ ꯂꯦꯐꯇꯤꯅꯦꯟꯠ ꯒꯣꯚꯔꯅꯔꯅ ꯐꯣꯡꯗꯣꯛꯈꯤ꯫ ꯀꯣꯁꯦꯝꯅ ꯄꯥꯡꯊꯣꯛꯅꯕ ꯁꯤꯜꯂꯤꯕ ꯑꯦꯛꯖꯥꯝꯁꯤꯡ ꯖꯤꯔꯤꯕꯥꯝꯒꯤ ꯐꯤꯕꯝ ꯌꯦꯡꯗꯨꯅ ꯌꯩꯊꯣꯛꯄꯤꯌꯨ, MSF꯫ ꯍꯟꯗꯛ ꯖꯤꯔꯤꯕꯥꯝꯗ ꯃꯊꯧ ꯇꯧꯔꯤꯕ ꯄꯨꯂꯤꯁ ꯄꯔꯁꯣꯅꯦꯜ 28 ꯂꯣꯝ ꯀꯣꯚꯤꯗ-19 ꯄꯣꯖꯤꯇꯤꯚ ꯑꯣꯏꯈꯤꯕ ꯑꯗꯨꯅ ꯃꯔꯝ ꯑꯣꯏꯗꯨꯅ ꯀꯣꯁꯦꯝꯅ ꯄꯥꯡꯊꯣꯛꯅꯕ ꯁꯦꯝ ꯁꯥꯔꯤꯕ ꯑꯦꯛꯖꯥꯝꯁꯤꯡ ꯖꯤꯔꯤꯕꯥꯝꯒꯤ ꯐꯤꯕꯝ ꯌꯦꯡꯗꯨꯅ ꯌꯩꯊꯣꯛꯄꯤꯅꯕ Manipur Student Federation, MSF, Jiribam district ꯀꯃꯤꯇꯤꯒꯤ ꯄ꯭ꯔꯁꯤꯗꯦꯟꯠꯅ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ASI ꯑꯃ ꯌꯥꯎꯅ ꯄꯨꯂꯤꯁ ꯄꯔꯁꯣꯅꯦꯜ 28 ꯖꯤꯔꯤꯕꯥꯝ ꯗꯤꯁꯇ꯭ꯔꯤꯛꯇ ꯄꯣꯖꯤꯇꯤꯚ ꯑꯣꯏꯈꯤꯕ ꯑꯗꯨꯅ ꯀꯟꯇꯦꯟꯃꯦꯟꯠ ꯖꯣꯟ ꯑꯣꯏꯅ ꯑꯦꯛꯖꯥꯝ ꯁꯦꯟꯇꯔ ꯈꯔꯁꯨ ꯃꯅꯨꯡ ꯆꯟꯈ꯭ꯔꯦ꯫ ꯑꯦꯛꯖꯥꯝ ꯑꯁꯤ ꯊꯥꯕ ꯆꯠꯅꯕ ꯍꯣꯠꯅꯕꯗ ꯃꯍꯩꯔꯣꯏꯁꯤꯡ ꯑꯃꯗꯤ ꯏꯃꯨꯡ ꯃꯅꯨꯡꯒꯤ ꯃꯤꯑꯣꯏꯁꯤꯡ ꯑꯋꯥꯕ ꯀꯌꯥ ꯃꯥꯌꯣꯛꯅꯒꯗꯧꯔꯤ ꯍꯥꯏꯅ ꯄ꯭ꯔꯁꯤꯗꯦꯟꯠꯅ ꯃꯈꯥ ꯇꯥꯅ ꯐꯣꯡꯗꯣꯛꯈꯤ꯫ ꯖꯤꯔꯤꯕꯥꯝꯗ ꯂꯩꯔꯤꯕ ꯃꯤꯑꯣꯏꯁꯤꯡ ꯂꯥꯏꯆꯠ ꯑꯁꯤꯅ ꯄꯥꯛꯇꯛꯅꯅ ꯁꯟꯗꯣꯔꯛꯀꯗ꯭ꯔꯥ ꯍꯥꯏꯕꯒꯤ ꯃꯤꯄꯥꯏꯅꯔꯤꯉꯩ ꯇꯥꯂꯛ ꯑꯁꯤꯗ ꯀꯣꯁꯦꯝꯅ ꯃꯍꯩꯔꯣꯏꯁꯤꯡꯒꯤꯗꯃꯛ ꯈꯜꯂꯒ ꯑꯦꯛꯖꯥꯝ ꯄꯥꯡꯊꯣꯛꯀꯅꯤ ꯍꯥꯏꯅ ꯁꯤꯜꯂꯤ ꯂꯥꯡꯂꯤꯕ ꯑꯁꯤ ꯖꯤꯔꯤꯕꯥꯝꯗ ꯊꯣꯛꯂꯤꯕ ꯏꯔꯥꯡ ꯑꯁꯤꯒꯤ ꯌꯦꯡꯕꯤꯔꯒ ꯑꯦꯛꯖꯥꯝ ꯑꯁꯤ ꯌꯩꯊꯣꯛꯄꯤꯅꯕꯁꯨ ꯀꯣꯁꯦꯝꯒꯤ ꯄꯨꯛꯅꯤꯡ ꯆꯤꯡꯁꯤꯜꯂꯛꯂꯤ꯫ ꯑꯇꯣꯞꯄ ꯄꯥꯎ ꯑꯃꯗ ꯑꯦꯛꯖꯥꯝ ꯊꯥꯔꯨꯕ ꯃꯍꯩꯔꯣꯏ 32 ꯀꯣꯚꯤꯗ-19 ꯄꯣꯖꯤꯇꯤꯚ ꯑꯣꯏꯈ꯭ꯔꯦ꯫ ꯀꯔꯅꯥꯇꯀꯥꯗ Secondary School Leaving Certificate Exam ꯊꯥꯔꯨꯕ ꯃꯍꯩꯔꯣꯏ 32 ꯀꯣꯚꯤꯗ-19 ꯇꯦꯁ ꯇꯧꯕꯗ ꯄꯣꯖꯤꯇꯤꯚ ꯑꯣꯏꯔꯦ ꯍꯥꯏꯔꯤ꯫ ꯄꯥꯎ ꯑꯁꯤꯅ ꯍꯥꯏ, ꯃꯍꯩꯔꯣꯏꯁꯤꯡ ꯑꯗꯨ ꯍꯧꯈꯤꯕ ꯖꯨꯟꯒꯤ ꯆꯩꯆꯠ 25ꯗꯒꯤ ꯖꯨꯂꯥꯏ ꯆꯩꯆꯠ 3 ꯐꯥꯎꯕ ꯄꯥꯡꯊꯣꯛꯈꯤꯕ ꯑꯦꯛꯖꯥꯝꯁꯤꯡꯗ ꯁꯔꯨꯛ ꯌꯥꯔꯨꯕ ꯉꯥꯛꯇꯅꯤ꯫ ꯃꯈꯣꯏꯒꯤ ꯃꯃꯥ ꯃꯄꯥꯁꯤꯡꯅ ꯑꯦꯛꯖꯥꯝ ꯑꯁꯤꯕꯨ ꯁꯤꯜꯂꯛꯄꯗ ꯋꯥꯐꯝ ꯀꯌꯥ ꯐꯣꯡꯗꯣꯛꯅꯈꯤꯕ ꯂꯩꯈ꯭ꯔꯕꯅꯤ꯫ ꯑꯃꯔꯣꯝꯗ, ꯀꯔꯅꯥꯇꯀꯥꯒꯤ ꯏꯖꯨꯀꯦꯁꯟ ꯃꯤꯅꯤꯁꯇꯔ S Suresh ꯀꯨꯃꯥꯔꯅ ꯐꯣꯡꯗꯣꯛꯈꯤꯕꯗ, ꯃꯍꯩꯔꯣꯏꯁꯤꯡ ꯑꯗꯨ ꯀꯣꯚꯤꯗ-19 ꯄꯣꯖꯤꯇꯤꯚ ꯑꯣꯏꯔꯛꯄꯒꯤ ꯃꯔꯝ ꯑꯦꯛꯖꯥꯝ ꯁꯦꯟꯇꯔꯗꯒꯤ ꯅꯠꯇꯦ, ꯃꯍꯩꯔꯣꯏ ꯑꯃ ꯐꯥꯎꯕ ꯑꯦꯛꯖꯥꯝ ꯁꯦꯟꯇꯔꯁꯤꯡꯗꯒꯤ ꯄꯣꯖꯤꯇꯤꯚ ꯑꯣꯏꯈꯤꯕ ꯂꯩꯇꯦ ꯍꯥꯏꯅ ꯐꯣꯡꯗꯣꯛꯈꯤ꯫ ꯑꯦꯛꯖꯥꯝ ꯑꯁꯤꯗ ꯄꯨꯟꯅ ꯃꯍꯩꯔꯣꯏ 7.5 ꯂꯥꯈ ꯔꯣꯝ ꯍꯦꯟꯅ ꯁꯔꯨꯛ ꯌꯥꯈꯤ꯫ ꯀꯟꯇꯦꯟꯃꯦꯟꯠ ꯖꯣꯟꯁꯤꯡꯗ ꯂꯩꯕ ꯃꯍꯩꯔꯣꯏꯁꯤꯡꯒꯤ ꯑꯣꯏꯅꯗꯤ ꯑꯦꯛꯖꯥꯝ ꯑꯁꯤꯗ ꯁꯔꯨꯛ ꯌꯥꯕꯒꯤ ꯑꯌꯥꯕ ꯄꯤꯈꯤꯗꯦ ꯍꯥꯏꯅꯁꯨ ꯄꯥꯎ ꯑꯁꯤꯅ ꯃꯈꯥ ꯇꯥꯔꯛꯂꯤ꯫